ꯌꯨꯁꯤ ꯄꯥꯔꯠ ꯑꯣꯐ ꯐꯨꯗꯅꯤ꯫ ꯌꯨꯁꯤ ꯄꯥꯔꯠ ꯑꯣꯐ ꯐꯨꯗꯅꯤꯀꯣ, ꯆꯤꯟꯖꯥꯛꯀꯤ ꯃꯅꯨꯡꯗ ꯑꯃꯅꯤ꯫ ꯍꯤꯟꯖꯥꯡ ꯆꯥꯕꯒꯨꯝꯅ ꯃꯥꯁꯨ ꯌꯨꯁꯤ ꯄꯥꯔꯠ ꯑꯣꯐ ꯐꯨꯗꯅꯤ꯫ ꯌꯥꯏ, ꯌꯥꯏ꯫ ꯀꯔꯝꯕ ꯃꯤꯅ ꯊꯛꯀꯗꯒꯦ ꯍꯥꯏꯕꯁꯤꯅꯦ ꯑꯩꯈꯣꯏꯅ ꯃꯔꯨ ꯑꯣꯏꯔꯤꯁꯦ꯫ ꯀꯅꯥꯅ ꯊꯛꯀꯦꯗ, ꯆꯥꯎꯈꯠꯄ ꯃꯤꯅ ꯊꯛꯀꯗꯕ, ꯁꯤꯚꯤꯂꯥꯏꯖ ꯄꯤꯄꯜꯅ ꯊꯛꯀꯗꯕ ꯁꯤꯚꯤꯂꯥꯏꯖ ꯐꯨꯗ ꯑꯣꯏꯅ꯫ ꯃꯁꯤ ꯃꯇꯥꯡꯁꯤꯗ ꯑꯩꯅ ꯊꯝꯖꯅꯤꯡꯉꯤꯁꯤ, ꯑꯩꯈꯣꯏꯒꯤ Harvard School of Public Health Cells ꯍꯥꯏꯅ ꯄ꯭ꯔꯤꯊꯤꯕꯤꯒꯤ ꯁꯤꯒꯤ ꯁ꯭ꯇꯗꯤꯁꯤ, ꯁꯥꯏꯟꯇꯤꯐꯤꯛ ꯁ꯭ꯇꯗꯤ 100ꯃꯨꯛ ꯇꯧꯔꯕ, ꯃꯗꯨꯒꯤ ꯁꯤꯗ ꯑꯩꯈꯣꯏ ꯗꯣꯛꯇꯔꯁꯨ ꯂꯦꯡꯖꯟꯕꯤꯔꯦꯀꯣ꯫ ꯃꯁꯤꯗ ꯗꯣꯛꯇꯔ ꯃꯌꯥꯝ ꯌꯥꯎꯔꯤ, ꯃꯣꯏꯅ ꯍꯥꯏꯌꯦ, ꯑꯩꯈꯣꯏꯒꯤ ꯆꯨꯝꯃꯦ, ꯌꯨꯁꯦ, ꯑꯜꯀꯣꯍꯣꯜꯁꯦ, that is both a tonic and a poison. ꯍꯛꯆꯥꯡ ꯐꯅꯕ ꯇꯣꯅꯤꯛꯁꯨꯅꯤ, ꯍꯨꯁꯨꯅꯤ ꯍꯥꯏꯕ꯫ ꯑꯗ ꯍꯨꯅ ꯀꯃꯥꯏ ꯑꯣꯏ, ꯇꯣꯅꯤꯛꯅ ꯀꯃꯥꯏ ꯑꯣꯏ ꯑꯗꯨ ꯑꯍꯥꯟꯕꯗ ꯊꯝꯖꯒꯦ꯫ ꯃꯁꯤꯗ ꯌꯥꯝꯅ ꯑꯩꯈꯣꯏꯒꯤ ꯌꯨꯁꯤꯒꯤ ꯃꯅꯨꯡꯗ ꯂꯤꯄꯣꯄ꯭ꯔꯣꯇꯤꯟ ꯍꯥꯏꯅ ꯑꯃ ꯌꯥꯎꯔꯤꯕ, ꯁꯤꯅ ꯒꯨꯗ ꯀꯣꯂꯦꯁꯇ꯭ꯔꯣꯜ ꯀꯧꯏ꯫ ꯍꯥꯏꯔꯤꯕꯁꯤꯅ ꯑꯩꯈꯣꯏꯒꯤ ꯍꯥꯔꯠꯀꯤ ꯗꯤꯖꯤꯖꯁꯤ ꯂꯣꯏ ꯀꯟꯇ꯭ꯔꯣꯜ ꯇꯧꯋꯦꯕ꯫ ꯑꯗꯒꯤ ꯏꯚꯟ ꯔꯦꯗ ꯋꯥꯏꯟꯁꯤꯅ ꯕ꯭ꯂꯗ ꯄ꯭ꯔꯦꯁꯔꯁꯦ ꯍꯟꯊꯩꯌꯦꯕ꯫ ꯇꯧꯕꯇꯕꯨ ꯁꯤꯅꯤꯁꯦ ꯌꯥꯝ ꯃꯔꯨ ꯑꯣꯏꯔꯤꯁꯦ꯫ ꯀꯅꯥꯒꯨꯝꯕ ꯑꯃꯅ ꯌꯨ ꯊꯛꯄꯤꯒꯦ ꯍꯥꯏꯔꯕꯗꯤ, ꯃꯣꯏ ꯍꯥꯏꯁꯤ ꯕꯤꯌꯔꯁꯤ 12 ꯑꯥꯎꯟꯁ, ꯋꯥꯏꯟꯁꯤꯅ 5 ꯑꯥꯎꯟꯁ, ꯑꯗꯨꯒ ꯁ꯭ꯄꯤꯔꯤꯠ ꯈꯔ ꯀꯟꯕ ꯑꯩꯈꯣꯏꯅ ꯌꯥꯎꯔꯤꯁꯦ ꯁꯤ 1.5 ꯊꯛꯑꯕꯀꯣ, ꯄꯨꯂꯞꯅ 12 ꯇꯨ 14ꯁꯦ ꯃꯁꯤ ꯅꯣꯡꯃꯒꯤ ꯃꯤ ꯑꯃꯅ ꯀꯟꯖꯨꯝ ꯇꯧꯕꯗꯀꯣ, ꯃꯤꯁꯤ ꯃꯁꯥ ꯁꯥꯊꯤꯅ ꯊꯛꯇꯕ ꯃꯤ ꯑꯃꯗ ꯍꯦꯟꯅ ꯐꯅꯦꯕ꯫ ꯁꯤ ꯑꯩꯅ ꯍꯥꯏꯖꯕ ꯅꯠꯇꯦ, ꯁꯤ ꯑꯩꯅ ꯍꯥꯏꯖꯕ ꯅꯠꯇꯦ, ꯃꯁꯤ Harvard School of Public Health Cellsꯀꯤ 100 times scientific research ꯇꯧꯔꯒ ꯍꯥꯏꯕꯅꯤ꯫ ꯍꯥꯏꯔꯤꯕꯁꯤ ꯑꯃꯨꯛ ꯁꯧꯒꯠꯄ ꯑꯣꯏꯅ ꯌꯨꯅꯤꯚꯔꯁꯤꯇꯤ ꯑꯣꯐ ꯔꯣꯆꯦꯁꯇꯔ ꯍꯥꯏꯁꯦ ꯃꯣꯏꯒꯤ ꯃꯦꯗꯤꯀꯦꯜ ꯁꯦꯟꯇꯔ ꯑꯃ ꯂꯩꯌꯦꯕ, ꯌꯨꯅꯤꯚꯔꯁꯤꯇꯤ ꯑꯣꯐ ꯔꯣꯆꯦꯁꯇꯔ, ꯑꯩꯈꯣꯏ ꯃꯦꯗꯤꯀꯦꯜ ꯁꯦꯜ ꯍꯥꯏꯅ, ꯁꯦꯟꯇꯔ ꯍꯥꯏꯅ, ꯃꯣꯏꯅ ꯍꯥꯏꯔꯤꯁꯤꯗꯤ ꯌꯥꯝ ꯍꯥꯏꯈ꯭ꯔꯦ꯫ ꯗ꯭ꯔꯤꯡꯀꯤꯡꯁꯤꯅ ꯀꯔꯤ ꯀꯔꯤ ꯐꯍꯟꯒꯦꯗ, ꯕ꯭ꯂꯗ ꯚꯦꯁꯦꯜ ꯐꯍꯟꯕꯗꯨꯅ ꯕ꯭ꯔꯦꯟꯗ ꯑꯉꯛꯄꯗ ꯀꯥꯟꯅꯩ꯫ ꯑꯗꯒꯤꯗꯤ ꯍꯥꯔꯠꯇꯁꯤ ꯉꯁꯥꯏꯁꯨ ꯍꯥꯏꯖꯈ꯭ꯔꯦꯀꯣ꯫ ꯑꯗꯨꯒ ꯌꯥꯝ ꯅꯨꯡꯉꯥꯏꯕ ꯑꯃ ꯁꯤꯗ ꯌꯥꯎꯔꯤ ꯄꯥꯎꯁꯦ, decreasing the risk for dementia. Dementia ꯅꯥꯕꯁꯤꯃ ꯁꯨꯡꯂꯩ ꯂꯩꯍꯟꯗꯦ ꯁꯤꯅꯦꯕ꯫ ꯑꯗꯨꯅꯗꯤ ꯅꯥꯎ ꯁꯤ ꯍꯥꯏꯔ ꯃꯇꯨꯡꯗ ꯃꯣꯏꯅ ꯃꯃꯩꯗ ꯑꯃ ꯍꯥꯏꯔꯤꯕ, ꯉꯁꯥꯏꯒꯤ ꯇꯣꯅꯤꯛ ꯅꯠꯇ꯭ꯔꯒꯅ ꯑꯩꯈꯣꯏꯒꯤ ꯄꯣꯏꯖꯟꯁꯦ ꯀꯔꯤꯅ ꯑꯣꯏꯒꯦꯗ, that is based on the dose, ꯊꯛꯄꯒꯤ ꯗꯣꯁꯁꯦ ꯁꯤꯅꯦꯕ꯫ ꯑꯗꯨꯅ ꯍꯧꯖꯤꯛ ꯌꯨ ꯊꯤꯡꯕꯁꯦ ꯁꯨꯡꯉꯝ ꯉꯝꯃꯔꯣꯏ꯫ ꯌꯨ ꯊꯤꯡꯕꯒꯤ ꯋꯥꯁꯦ ꯉꯥꯡꯅꯔꯒꯨꯝꯁꯦ꯫ ꯄ꯭ꯔꯣꯍꯤꯕꯤꯁꯟꯒꯤ ꯋꯥꯁꯤ ꯉꯥꯡꯅꯔꯒꯨꯝꯁꯤ, ꯍꯤꯠꯂꯔ ꯉꯝꯈꯤꯗꯦ, ꯅꯦꯄꯣꯂꯤꯌꯟ ꯉꯝꯈꯤꯗꯦ, ꯑꯃꯦꯔꯤꯀꯥꯒꯤ ꯄ꯭ꯔꯁꯤꯗꯦꯟ ꯉꯝꯗꯦ꯫ ꯉꯁꯥꯏ ꯍꯥꯏꯗꯣ 1920ꯗꯒꯤ 33 ꯐꯥꯎꯁꯦ ꯑꯃꯦꯔꯤꯀꯥ ꯇꯧꯔ ꯀꯣꯟꯅ ꯂꯧꯊꯣꯛꯏꯁꯦ꯫ ꯄ꯭ꯔꯤꯊꯤꯕꯤꯒꯤ ꯌꯨ ꯂꯣꯏ ꯊꯤꯡꯉꯤꯕ ꯂꯝꯁꯤꯡꯁꯦ ꯂꯣꯏ ꯂꯧꯊꯣꯛꯈ꯭ꯔꯦ, ꯆꯥꯎꯈꯠꯇꯕ ꯉꯥꯛꯇ ꯊꯤꯡꯉꯤ꯫ ꯀꯩꯒꯤꯅꯣ ꯍꯥꯏꯗ ꯆꯥꯎꯈꯠꯇꯕ ꯂꯝꯁꯤꯡꯁꯤꯅ ꯑꯃꯨꯛ ꯈꯪꯗ꯭ꯔꯤꯕ, ꯌꯨꯁꯤ ꯃꯣꯏ ꯊꯤꯡꯉꯤꯁꯦ ꯊꯤꯡꯉꯣꯏꯗꯕꯅꯦꯁꯦ ꯈꯪꯗ꯭ꯔꯤꯕꯀꯣ꯫ ꯑꯗ ꯍꯧꯖꯤꯛ ꯏꯟꯗꯤꯌꯥꯗ ꯊꯤꯡꯉꯤꯁꯤꯁꯨꯅꯦ, ꯕꯤꯍꯥꯔ ꯈ꯭ꯋꯥꯏ ꯆꯥꯎꯈꯠꯇꯕ, ꯅꯥꯒꯥꯂꯦꯟ ꯈ꯭ꯋꯥꯏꯗꯒꯤ ꯆꯥꯎꯈꯠꯇꯕ, ꯃꯅꯤꯄꯨꯔ ꯈ꯭ꯋꯥꯏꯗꯒꯤ ꯆꯥꯎꯈꯠꯇꯕ, ꯆꯥꯎꯈꯠꯇꯕ ꯂꯝ ꯉꯥꯛꯇꯅꯤ ꯊꯤꯡꯉꯤꯁꯦ꯫ ꯒꯨꯖꯔꯥꯠꯇꯤ ꯈꯔꯗꯤ ꯆꯥꯎꯈꯠꯂꯦ, ꯑꯗꯨ ꯊꯤꯡꯕꯗꯤ ꯑꯗꯨꯝ ꯌꯥꯎꯔꯤ꯫ ꯑꯗ ꯆꯥꯎꯈꯠꯇꯕ ꯂꯝꯅ ꯁꯨꯝ ꯊꯤꯡꯕꯅꯤꯅꯀꯣ, ꯃꯁꯤꯗ ꯑꯩꯅ ꯃꯁꯤꯗ ꯀꯩꯅꯣꯝꯃ ꯊꯝꯖꯒꯦꯕ, ꯑꯩꯈꯣꯏꯒꯤ ꯄꯨꯛꯅꯤꯡ ꯆꯤꯡꯁꯤꯟꯅꯤꯡꯉꯥꯏ ꯑꯣꯏꯕ ꯄꯣꯠ ꯑꯃ ꯊꯝꯖꯒꯦꯕꯀꯣ꯫ ꯀꯔꯤꯒꯤ ꯖꯄꯥꯟꯅ ꯑꯣꯛꯇꯣꯕꯔꯒꯤ ꯇꯥꯡ 1ꯗ ꯁꯥꯀꯤ ꯗꯦꯗꯅ ꯃꯣꯏꯒꯤ ꯌꯨꯒꯤ ꯅꯨꯃꯤꯠ ꯑꯅ ꯄꯥꯡꯊꯣꯛꯏꯅꯣꯕ? ꯌꯨꯁꯤꯅꯕꯨ ꯐꯠꯇ꯭ꯔꯒꯕꯨ, ꯆꯥꯎꯈꯠꯈ꯭ꯔꯕ ꯄ꯭ꯔꯤꯊꯤꯕꯤꯒꯤꯗ ꯂꯝꯕꯥ ꯇꯧꯕ ꯉꯝꯗ꯭ꯔꯕ, ꯑꯅꯤꯁꯨꯕ ꯂꯥꯟꯖꯥꯎꯗ ꯀꯅꯥꯝꯇꯅ ꯀꯝꯄ꯭ꯔꯣꯃꯥꯏꯁ ꯇꯧꯕ ꯉꯝꯃꯛꯇ꯭ꯔꯕ, ꯍꯥꯏꯖꯕꯗ ꯌꯥꯔꯛꯇ꯭ꯔꯕ, ꯎꯄꯥꯏ ꯂꯩꯔꯛꯇ꯭ꯔꯕ ꯑꯦꯇꯣꯝ ꯕꯣꯝꯁꯤ ꯁꯥꯔꯒ ꯊꯥꯗꯔꯤꯕ ꯖꯄꯥꯟ ꯍꯥꯏꯔꯤꯕ ꯂꯝꯁꯤꯅ ꯑꯣꯛꯇꯣꯕꯔꯒꯤ ꯇꯥꯡ 1ꯗ ꯌꯨꯒꯤ ꯅꯨꯃꯤꯠ, ꯅꯥꯒꯥ ꯃꯣꯏꯒꯤ ꯁꯥꯀꯤ ꯗꯦꯅ ꯊꯝꯃꯤꯁꯦ꯫ ꯖꯄꯥꯟꯁꯦ ꯌꯥꯝ ꯊꯤ ꯁꯤꯡꯈ꯭ꯔꯖꯥꯠꯅꯦ ꯃꯅꯤꯄꯨꯔꯗꯒꯤꯗꯤ꯫ ꯃꯣꯏ ꯕ꯭ꯔꯦꯟꯁꯦ 1000 ꯇꯥꯏꯝꯁ ꯍꯦꯟꯅ ꯁꯤꯡꯉꯕ ꯀꯥꯡꯕꯨꯅꯦꯕ꯫ ꯏꯟ ꯑꯦꯕ꯭ꯔꯤ ꯏꯌꯥꯔ ꯑꯣꯛꯇꯣꯕꯔꯒꯤ ꯇꯥꯡ 1ꯗ ꯖꯄꯥꯟꯗ ꯆꯠꯄꯤꯌꯨ, ꯁꯥꯀꯤ ꯊꯛꯄ ꯐꯪꯅꯦꯕ, ꯁꯥꯀꯤ ꯗꯦ꯫ ꯀꯩꯒꯤꯅꯣ ꯍꯥꯏꯗ ꯖꯄꯥꯟꯒꯤ ꯏꯀꯣꯅꯣꯃꯤꯁꯤ ꯂꯣꯏꯅꯃꯛꯁꯤ ꯑꯅꯤꯁꯨꯕ ꯂꯥꯟꯖꯥꯎꯒꯤ ꯃꯃꯥꯡ ꯃꯇꯨꯡꯁꯤꯗ ꯄꯨꯔꯥ ꯀꯣꯂꯥꯞꯁ ꯇꯥꯔꯕꯁꯤꯗ ꯖꯄꯥꯟꯒꯤ ꯌꯨ ꯁꯥꯀꯤ ꯍꯥꯏꯕꯁꯤ ꯌꯣꯜꯂꯛꯄꯗꯒꯤ ꯄ꯭ꯔꯤꯊꯤꯕꯤꯗ ꯃꯣꯏꯒꯤ ꯄꯩꯁꯥꯁꯤ, ꯏꯟꯀꯝꯁꯤ ꯌꯥꯝ ꯋꯥꯡꯈꯠꯂꯛꯄꯗꯒꯤ ꯖꯄꯥꯟꯅ ꯌꯥꯝ ꯁꯥꯊꯤꯅ ꯍꯧꯖꯤꯛꯐꯥꯎ ꯅꯨꯡꯁꯤꯗꯅ ꯁꯥꯀꯤ ꯗꯦꯁꯤ ꯄꯥꯡꯊꯣꯛꯏꯕ꯫ ꯑꯗꯣ ꯄ꯭ꯔꯤꯊꯤꯕꯤꯒꯤ ꯃꯤ ꯃꯌꯥꯝꯁꯦ ꯁꯥꯀꯤ ꯊꯛꯄꯁꯨ ꯂꯥꯛꯀꯅꯦꯕ ꯅꯨꯃꯤꯠꯁꯤꯗ꯫ ꯃꯌꯥꯝꯁꯨ ꯍꯟꯗꯛ ꯂꯥꯛꯀꯗꯧꯔꯤꯕ ꯑꯣꯛꯇꯣꯕꯔ 1ꯁꯦ ꯆꯠꯄꯤꯌꯨ, ꯁꯥꯀꯤ ꯊꯛꯄ ꯐꯪꯅꯤ꯫ ꯑꯗꯒꯤ ꯑꯅꯤꯁꯨꯕꯗ ꯑꯃꯨꯛ ꯀꯔꯤꯒꯤꯗꯃꯛꯇ ꯀꯣꯔꯤꯌꯥꯅ ꯁꯨꯖꯨꯒꯤꯗꯃꯛꯇ ꯃꯣꯏ ꯁꯤ ꯅꯥꯈꯤꯗ꯭ꯔꯤꯅꯣꯕ? ꯕꯤꯀꯥꯁ ꯃꯣꯏꯒꯤ ꯏꯀꯣꯅꯣꯃꯤꯒꯤ ꯕꯦꯛꯕꯣꯟꯁꯦ ꯁꯨꯖꯨꯅꯦꯕ꯫ ꯀꯔꯤꯒꯤꯗꯃꯛꯇ ꯆꯥꯎꯈꯠꯈ꯭ꯔꯕ ꯁ꯭ꯀꯣꯠꯂꯦꯟꯅ ꯁ꯭ꯀꯣꯠꯁ ꯑꯩꯈꯣꯏꯅ ꯊꯛꯏꯁꯦ ꯄꯨꯊꯣꯛꯄꯁꯦ, ꯁꯤꯅ ꯀꯔꯤꯒꯤꯗꯃꯛꯇꯅꯣ ꯕꯦꯔꯦꯜ ꯕꯦꯔꯦꯜ ꯑꯪꯒꯨꯔ ꯃꯍꯤ ꯐꯨꯝꯃ ꯐꯨꯝꯃꯒ, in terms of very good numbers of the people ꯊꯕꯛ ꯇꯧꯔꯒ ꯉꯁꯤ ꯄ꯭ꯔꯤꯊꯤꯕꯤꯗ ꯃꯣꯏꯒꯤ ꯁ꯭ꯀꯣꯠꯅ ꯐꯥꯁ ꯇꯥꯔꯦ ꯀꯥꯏꯅ ꯃꯣꯏ ꯅꯣꯛꯈꯥꯏꯗꯅ ꯇꯧꯔꯒ ꯄꯩꯁꯥ ꯇꯥꯜꯂꯒ ꯅꯨꯃꯤꯠ ꯄꯥꯡꯊꯣꯛꯏꯁꯦ ꯀꯩꯒꯤꯅꯣꯕ? ꯌꯨ ꯐꯠꯇꯕꯅ ꯅꯠꯇꯦꯕ, ꯊꯛꯄ ꯍꯩꯕꯩꯅꯦꯕ꯫ ꯃꯊꯪꯗ ꯑꯃꯨꯛ ꯌꯦꯡꯁꯤꯀꯣ, ꯑꯩꯈꯣꯏꯒꯤ ꯃꯦꯛꯁꯤꯀꯣꯒꯤ ꯇꯀꯤꯂꯥ꯫ ꯇꯀꯤꯂꯥ ꯍꯥꯏꯁꯤ ꯀꯦꯋꯥ ꯃꯔꯨꯗꯒꯤ ꯁꯨꯡꯕ ꯄꯣꯠꯅꯦꯕ꯫ ꯃꯦꯛꯁꯤꯀꯣꯒꯤ ꯇꯀꯤꯂꯥꯁꯤ ꯀꯌꯥꯃꯨꯛ ꯁꯥꯊꯤꯒꯦꯗ, ꯑꯩꯈꯣꯏꯒꯤ ꯏꯝꯐꯥꯜꯗꯁꯨ ꯐꯪꯕꯅꯦ, ꯀꯣꯅꯨꯡ ꯂꯝꯄꯥꯛꯀꯤ ꯍꯦꯛ ꯑꯣꯄꯣꯖꯤꯠꯀꯤ ꯔꯦꯁꯇꯨꯔꯦꯟꯗꯨ ꯐꯪꯕꯅꯦꯕ, ꯄꯦꯛ ꯑꯃꯗ ꯂꯨꯄꯥ 500꯫ ꯑꯩꯗꯤ ꯊꯥ ꯑꯃꯗ ꯑꯅꯤꯔꯛ ꯑꯍꯨꯝꯂꯛꯇꯤ ꯑꯗꯨꯝ ꯊꯛꯆꯩꯕꯀꯣ꯫ ꯑꯣꯖꯥ ꯙꯔꯃꯕꯤꯔꯁꯤ ꯊꯥ ꯑꯃꯗ ꯌꯨ ꯄꯦꯛ ꯑꯅꯤ ꯑꯍꯨꯝꯗꯤ ꯑꯗꯨꯝ ꯊꯛꯑꯦꯕꯀꯣ꯫ ꯑꯗ ꯆꯌꯣꯜ ꯑꯃꯗ ꯄꯦꯛ ꯑꯃꯅꯤ, ꯑꯃꯅꯤ ꯑꯗꯨꯝ ꯊꯛꯄꯁꯤꯅ ꯊꯥ ꯑꯃꯗ ꯑꯍꯨꯝꯂꯛ ꯃꯔꯤꯔꯛ ꯑꯗꯨꯝ ꯊꯛꯑꯦꯕ꯫ ꯈ꯭ꯋꯥꯏꯗꯒꯤ ꯂꯥꯏꯔꯤꯛ ꯄꯥꯕ ꯂꯩꯔꯤ, ꯈ꯭ꯋꯥꯏꯗꯒꯤ ꯍꯛꯆꯥꯡ ꯅꯨꯡꯉꯥꯏꯔꯤ, ꯈ꯭ꯋꯥꯏꯗꯒꯤ ꯊꯕꯛ ꯌꯥꯝ ꯇꯧꯔꯤ, ꯅꯨꯄꯤꯅ ꯈ꯭ꯋꯥꯏꯗꯒꯤ ꯍꯦꯟꯅ ꯂꯨꯅ ꯇꯧꯏ꯫ ꯑꯩꯈꯣꯏ ꯅꯨꯄꯤꯗꯤꯀꯣ, ꯍꯤꯗꯥꯛ ꯊꯥ ꯑꯃꯅꯤꯒ ꯊꯕꯛ ꯆꯤꯟꯗꯅ ꯊꯛꯂꯛꯇ꯭ꯔꯗꯤ, "ꯀꯩꯗꯧꯔꯦ ꯃꯣꯏ ꯇꯥꯖꯧ ꯅꯪ ꯌꯨ ꯊꯛꯇ꯭ꯔꯦꯅ?" ꯍꯥꯏꯁꯦ꯫ ꯀꯔꯤꯒꯤꯅꯣꯗ ꯉꯁꯥꯏꯒꯤ ꯑꯩꯅ ꯍꯥꯏꯖꯕꯗꯣ, ꯁꯤꯗꯅꯦ, ꯃꯌꯥꯝ ꯁꯤꯗ ꯈꯤꯇꯪ ꯂꯨꯅ ꯂꯧꯁꯤꯀꯣ꯫ ꯊꯝꯖꯔꯤꯕ ꯋꯥꯐꯝꯁꯤ ꯃꯅꯤꯄꯨꯔ ꯃꯥꯡꯅꯕ ꯅꯠꯇꯦ, ꯃꯅꯤꯄꯨꯔ ꯀꯟꯅꯕꯅꯦꯕ꯫ ꯌꯨ ꯊꯛꯄꯗ ꯅꯤꯌꯣꯝ ꯑꯍꯨꯝ ꯈꯛꯇꯪ ꯉꯥꯛꯄꯤꯌꯣꯕ꯫ ꯑꯗꯨꯅꯦ ꯉꯁꯥꯏ ꯌꯨ ꯊꯛꯄꯗꯤ ꯆꯥꯎꯈꯠꯄ ꯃꯤꯅ ꯊꯛꯀꯗꯕꯅꯦ ꯍꯥꯏꯁꯦ꯫ ꯅꯝꯕꯔ 1ꯗ ꯐꯝꯃꯤꯟꯅꯕ ꯃꯤ꯫ ꯑꯩꯒꯤ ꯐꯝꯃꯤꯟꯅꯖꯕ ꯃꯤ, ꯌꯥꯝꯅ ꯆꯥꯎꯈꯠꯂꯦꯅ ꯈꯟꯖꯕ ꯃꯤꯗꯣ, ꯑꯗꯨꯒꯗ ꯐꯝꯃꯤꯟꯅꯧ꯫ ꯀꯅꯥꯝ ꯐꯝꯁꯤ ꯐꯝꯁꯤ ꯀꯩꯝ ꯍꯥꯏꯕ, ꯃꯤ ꯐꯤꯔꯣꯏꯗ ꯊꯛꯄꯤꯔꯨꯅꯨ, ꯂꯨꯍꯣꯡꯕ ꯊꯛꯄꯤꯔꯨꯅꯨ, ꯀꯩꯝ ꯊꯛꯄꯤꯔꯨꯅꯨ꯫ ꯑꯩꯒꯤ ꯐꯝꯃꯤꯟꯅꯕꯗ ꯈꯪꯖꯕ ꯃꯤ ꯈꯔ ꯂꯩꯗꯣ, ꯑꯗꯨ ꯅꯠꯇꯅ ꯐꯝꯕꯤꯒꯅꯨ꯫ ꯕ꯭ꯔꯥꯟ ꯈꯜꯂꯨꯅꯨ, ꯐꯝꯃꯤꯟꯅꯕ ꯃꯤ ꯈꯟꯕꯤꯌꯨ, ꯅꯝꯕꯔ 1꯫ ꯅꯝꯕꯔ 2ꯗꯅꯦ, ꯃꯐꯝ ꯃꯇꯝ꯫ ꯑꯩ ꯍꯧꯖꯤꯛ ꯀ꯭ꯂꯥꯁ ꯇꯧꯅꯤ ꯍꯥꯏ ꯀꯩꯗꯧ ꯌꯨ ꯊꯛꯇꯣꯏꯅꯣ? ꯃꯤꯒꯤ ꯂꯨꯍꯣꯡꯕ ꯆꯠꯄꯅꯤ ꯍꯥꯏ ꯀꯩꯗꯧ ꯌꯨ ꯊꯛꯇꯣꯏꯅꯣ? ꯀꯩꯗꯧꯕꯩ ꯃꯤ ꯁꯣꯁꯇꯤꯗ ꯌꯨ ꯊꯛꯇꯣꯏꯅꯣ? ꯃꯐꯝ ꯃꯇꯝ ꯍꯥꯏꯁꯦ, ꯃꯐꯝ ꯃꯇꯝ꯫ ꯈ꯭ꯋꯥꯏꯗꯒꯤ ꯐꯕꯁꯦ, ꯆꯌꯣꯜꯁꯤꯒꯤ ꯃꯅꯨꯡꯗ ꯋꯤꯀꯦꯟ ꯍꯥꯏꯅ ꯊꯥꯡꯖ ꯅꯨꯃꯤꯠꯁꯦ, ꯅꯣꯡꯉꯥꯜꯂꯒꯁꯨ ꯁꯨꯇꯤ ꯑꯣꯏꯗꯣꯏꯅꯤꯗꯅꯀꯣ, ꯁꯤꯒꯨꯝꯕꯁꯤꯗ ꯊꯛꯄꯤꯌꯣꯕ꯫ ꯃꯐꯝ ꯃꯇꯝ, ꯑꯗꯨꯁꯨ ꯅꯨꯡꯗꯥꯡ, ꯑꯗꯨꯁꯨ ꯅꯨꯡꯗꯥꯡ, ꯃꯐꯝ ꯃꯇꯝ ꯀꯣ꯫ ꯑꯍꯨꯝꯁꯨꯕꯗ, international standard pack, not more than two. ꯑꯩꯒ ꯋꯥꯔꯤ ꯁꯥꯟꯅꯕ ꯂꯣꯏꯅꯗꯅ ꯂꯩꯕ ꯀꯛꯆꯤꯡꯗꯗꯤ ꯑꯩ ꯃꯤ ꯉꯥꯛꯇꯅꯤꯅ, ꯃꯣꯏꯗ ꯑꯝꯇ ꯍꯪꯕꯤꯌꯣꯕ, "ꯑꯣꯖꯥ ꯙꯔꯃꯕꯤꯔꯁꯤ ꯄꯦꯛ ꯑꯅꯤꯗꯤ ꯍꯦꯟꯅ ꯊꯛꯄ꯭ꯔꯥ?" ꯍꯥꯏꯅ꯫ ꯑꯩ ꯁꯨꯛ ꯊꯛ ꯊꯛꯇꯦꯕ꯫ ꯍꯜꯂꯒ ꯂꯥꯏꯔꯤꯛ ꯄꯥꯕꯁꯦ ꯈꯨꯅꯨꯡꯉꯥꯏ ꯑꯃ꯫ ꯃꯥꯏ ꯉꯁꯥꯏꯒꯤ ꯗꯣꯛꯇꯔꯅ ꯍꯥꯏꯕꯗꯣ, ꯑꯩꯈꯣꯏꯒꯤ ꯍꯔꯕꯔꯠꯅ ꯍꯥꯏꯕꯗꯣ, ꯕ꯭ꯔꯦꯟꯁꯤ ꯌꯥꯝ ꯁꯥꯊꯤꯅ ꯏꯝꯄ꯭ꯔꯨꯞ ꯇꯧꯏꯒ ꯍꯥꯏꯔꯤꯁꯦ, ꯑꯗꯨꯅꯦꯕ꯫ ꯑꯗꯨꯅ ꯑꯍꯨꯝꯁꯦ ꯈꯪꯕꯤꯔꯕ, ꯃꯥꯏ ꯃꯐꯝ ꯃꯇꯝ, ꯐꯝꯃꯤꯟꯅꯕ ꯃꯤ, ꯑꯗꯒꯤꯗꯤ ꯉꯁꯥꯏꯒꯤ ꯀꯩꯅꯣꯁꯦ, ꯑꯩꯈꯣꯏꯒꯤ ꯏꯟꯇꯔꯅꯦꯁꯅꯦꯜ ꯁ꯭ꯇꯦꯟꯗꯔꯠ ꯄꯦꯛ ꯀꯣ, ꯃꯥꯂꯦꯝꯒꯤ ꯄ꯭ꯂꯦꯟ ꯑꯆꯧ ꯑꯆꯧꯕ ꯏꯟꯇꯔꯅꯦꯁꯅꯦꯜ ꯑꯦꯔꯣꯄ꯭ꯂꯦꯟꯁꯤꯡꯁꯤ ꯇꯣꯡꯀꯥꯟꯗꯅꯦ, ꯐꯔꯦ ꯍꯥꯏꯔꯤꯕ ꯇꯀꯤꯂꯥꯗꯨ ꯀꯧꯕꯤꯒꯦꯔꯥ, ꯑꯗꯒꯤꯗꯤ ꯑꯩꯈꯣꯏꯒꯤ ꯚꯣꯗꯀꯥ ꯀꯧꯕꯤꯒꯦꯔꯥ, ꯔꯨꯁꯤꯌꯥꯒꯤ ꯁ꯭ꯀꯣꯆ ꯀꯧꯕꯤꯒꯦꯔꯥ, ꯂꯣꯏ ꯀꯧꯕꯤꯌꯣꯕ꯫ ꯄꯦꯛ ꯑꯅꯤ ꯍꯦꯟꯅ ꯀꯧꯔꯛꯄꯗꯅꯦ, ꯏꯌꯥꯔ ꯍꯣꯁꯇꯦꯁꯇꯨꯅꯅꯦ, "ꯁꯣꯔꯤ ꯁꯥꯔ" ꯍꯥꯏꯔꯛꯀꯅꯦꯕ꯫ ꯕꯤꯀꯣꯖ ꯑꯅꯤꯁꯤ ꯊꯛꯑꯗꯤ ꯃꯥ ꯃꯁꯥ ꯐꯔꯅꯤ, ꯕ꯭ꯔꯦꯟꯁꯨ ꯐꯔꯅꯤ, ꯌꯥꯝꯁꯨ ꯅꯨꯡꯉꯥꯏꯔꯅꯤ, ꯁꯤ ꯃꯣꯏ ꯈꯪꯉꯦꯕ꯫ ꯑꯗꯩ ꯍꯦꯟꯖꯟꯈ꯭ꯔ ꯐꯔꯛ ꯇꯥꯏ ꯈꯪꯉꯦꯅ꯫ ꯃꯌꯥꯝꯅ ꯊꯛꯄꯤꯒꯦ ꯍꯥꯏꯔꯒꯅ ꯑꯅꯤꯗ ꯍꯦꯟꯕꯤꯔꯅꯨ, ꯑꯗꯩ ꯍꯦꯟꯅꯗꯤ ꯊꯛꯄꯤꯒꯅꯨ, ꯃꯐꯝ ꯃꯇꯝ ꯌꯦꯡꯕꯤꯌꯨ꯫ ꯁꯤꯒꯤꯁꯦ, ꯃꯁꯤ ꯑꯩꯈꯣꯏꯅ ꯌꯨꯒꯤ ꯏꯖꯨꯀꯦꯠ ꯇꯧꯕ ꯍꯥꯏꯁꯦ, ꯁꯤꯒꯤ ꯄꯣꯠ ꯃꯌꯥꯝꯁꯦ ꯔꯤꯒꯨꯂꯦꯁꯟꯗ ꯌꯥꯎꯔꯛꯀꯗꯣꯏꯅꯦꯕ꯫ ꯉꯁꯥꯏꯒꯤ ꯑꯥꯎꯟꯁꯁꯦ 12 ꯇꯨ 14 ꯒ꯭ꯔꯥꯝ ꯊꯛꯄ ꯌꯥꯏ ꯍꯥꯏꯁꯦ, ꯍꯣꯔꯦꯟ ꯃꯤꯖꯣꯔꯥꯝ ꯇꯧꯔꯤꯁꯦ ꯑꯗꯨꯅꯦꯕ꯫ ꯃꯤ ꯑꯃꯗ ꯆꯌꯣꯜ ꯑꯃꯗ ꯁꯤꯗ ꯍꯦꯟꯅ ꯄꯤꯕ ꯌꯥꯗꯦ, ꯃꯣꯏ ꯔꯦꯀꯣꯔꯠ ꯑꯃ ꯊꯝꯃꯦꯕ꯫ ꯑꯗꯨꯒ ꯂꯩꯕ ꯂꯥꯛꯄꯗ ꯅꯪꯒꯤꯗꯤ, ꯅꯪꯒꯤ ꯀꯣꯇꯥ ꯌꯥꯅꯤ ꯂꯧꯔꯣ, ꯑꯦ ꯅꯪ ꯀꯣꯇꯥ ꯍꯦꯟꯈ꯭ꯔꯦ ꯀꯥꯏ ꯄꯤꯗꯦꯕ꯫ ꯑꯗꯨꯅꯦꯕ ꯔꯤꯒꯨꯂꯦꯁꯟ ꯍꯥꯏꯁꯦ꯫ ꯑꯗꯨꯒ ꯍꯧꯖꯤꯛꯇꯤ ꯌꯨꯁꯤ ꯔꯤꯒꯨꯂꯦꯁꯟ ꯂꯩꯇ꯭ꯔꯕ, ꯂꯤꯒꯦꯂꯥꯏꯁ ꯇꯧꯗꯕꯅꯤꯅ ꯃꯐꯝ ꯈꯨꯗꯤꯡ ꯐꯪꯉꯦꯕ, ꯀꯥ ꯍꯦꯟꯅ ꯐꯪꯈ꯭ꯔꯦꯕ ꯌꯨꯁꯦꯀꯣ꯫ ꯑꯩꯈꯣꯏ ꯊꯣꯡꯒꯥꯟꯗꯁꯨ ꯐꯪꯉꯦꯕ꯫ ꯑꯗꯨꯒ ꯂꯤꯒꯦꯂꯥꯏꯁ ꯇꯧꯔꯗꯤ ꯃꯥꯏ ꯁꯔꯇꯤꯐꯤꯀꯦꯠ, ꯄꯔꯃꯤꯁꯟ ꯄꯤꯔꯛꯄꯗ ꯄꯪꯄꯤ ꯄꯤꯔꯣꯏꯕ, ꯑꯈꯟꯅꯅ ꯄꯤꯔꯛꯀꯅꯦꯕ ꯌꯨ ꯌꯣꯟꯕꯁꯤꯡꯁꯦꯀꯣ꯫ ꯑꯗꯨꯅ ꯃꯐꯝ ꯃꯐꯝ ꯌꯥꯝꯅ ꯍꯦꯟꯅ ꯀꯩꯁꯨ ꯃꯔꯥꯡ ꯀꯥꯏꯔꯣꯏ꯫ ꯑꯗꯨꯒꯤ ꯄꯩꯁꯥꯗꯨ, ꯇꯦꯛꯁꯇꯨ ꯁꯔꯀꯥꯔꯗ ꯂꯥꯛꯀꯅꯤ꯫ ꯑꯗꯩ ꯑꯃꯅ, ꯑꯩꯈꯣꯏꯅ ꯃꯄꯥꯟꯗ ꯄꯨꯊꯣꯛꯁꯤ ꯄꯨꯊꯣꯛꯁꯤ ꯍꯥꯏꯅꯔꯤꯁꯦ ꯑꯇꯩꯒꯤ ꯅꯠꯇꯦꯕ꯫ ꯁꯦ, ꯑꯩꯒꯤ ꯏꯅꯥꯎꯁꯤꯅ ꯃꯄꯥꯟꯒꯤ ꯌꯨꯒꯤ ꯃꯦꯂꯥ ꯃꯌꯥꯝꯗ ꯆꯠꯂꯨꯔꯕꯅꯦꯕ, ꯑꯩꯈꯣꯏꯒꯤ ꯌꯨꯁꯤꯡꯁꯦ, ꯁ꯭ꯇꯐꯁꯤꯡꯁꯦ ꯄꯨꯔꯒꯀꯣ꯫ ꯇꯀꯤꯂꯥꯁꯤ ꯄ꯭ꯔꯤꯊꯤꯕꯤꯒꯤ ꯌꯨꯒꯤ ꯅꯤꯡꯊꯧꯅꯤ ꯍꯥꯏꯔꯤꯁꯦ꯫ What was happening when I was in Netherlands ꯀꯣ, ꯑꯩꯅ ꯍꯣꯂꯦꯟꯗ ꯂꯩꯔꯤꯉꯩꯗ ꯀꯃꯥꯏꯅ ꯇꯧꯒꯦꯗ, ꯑꯩꯈꯣꯏꯅ ꯆꯠꯄ ꯀꯥꯟꯁꯤꯗ ꯌꯨꯁꯤ ꯄꯨꯔ ꯆꯠꯂꯦꯕ꯫ ꯌꯨ ꯄꯨꯏ, ꯀꯕꯣꯛ ꯄꯨꯏ, ꯑꯗꯒꯤꯗꯤ ꯀꯔꯤ ꯀꯔꯤ ꯇꯣꯉꯥꯟ ꯇꯣꯉꯥꯟꯕ ꯀꯛꯆꯤꯡ ꯕꯣꯔꯥꯐꯥꯎ ꯌꯥꯎꯋꯦ ꯑꯩꯈꯣꯏꯅ ꯄꯨꯕꯁꯦ꯫ ꯃꯣꯏꯅ ꯂꯤꯁ ꯑꯃ ꯄꯤꯔꯛꯑꯦꯕ, ꯅꯣꯏꯒꯤ ꯏꯟꯗꯤꯖꯤꯅꯁꯀꯤ ꯑꯍꯥꯎ ꯑꯊꯨꯝꯗꯨ ꯄꯣꯔꯛꯑꯣꯅ꯫ ꯑꯩꯈꯣꯏꯅ ꯄꯨꯔ ꯆꯠꯄꯁꯤꯗ ꯑꯩ ꯌꯨꯁꯤ ꯂꯤꯇꯔ 4 ꯄꯨꯔ ꯆꯠꯂꯦꯕ, ꯅ ꯂꯤꯇꯔ 6, ꯁꯦꯛꯃꯥꯏꯒꯤ ꯂꯤꯇꯔ 6 ꯄꯨꯔ ꯆꯠꯄꯁꯤꯗ, ꯃꯣꯏꯒꯤ ꯇꯀꯤꯂꯥꯁꯤ ꯊꯛꯅꯅꯕꯒꯤꯗꯃꯛꯇ ꯑꯩꯈꯣꯏꯕꯨ ꯆꯥꯛ ꯀꯧꯔꯤꯕ ꯄ꯭ꯔꯣꯐꯦꯁꯔꯁꯤꯅ ꯇꯀꯤꯂꯥꯁꯤ ꯊꯛꯑꯝꯗꯥꯏꯁꯤꯗ ꯑꯩꯈꯣꯏ ꯃꯌꯥꯝꯁꯦ ꯄꯨꯡꯈꯥꯏꯃꯨꯛ ꯉꯥꯏꯍꯜꯂꯦꯕ꯫ ꯀꯩꯒꯤꯅꯣ ꯍꯥꯏꯗ ꯇꯀꯤꯂꯥ ꯍꯥꯏꯔꯤꯕ ꯌꯨꯁꯤ ꯄ꯭ꯔꯤꯊꯤꯕꯤꯒꯤ ꯌꯨꯒꯤ ꯅꯤꯡꯊꯧꯅꯤꯅ ꯒ꯭ꯂꯥꯁ ꯑꯃꯗ ꯍꯩꯕ ꯌꯥꯗꯦꯅ ꯇꯦꯛꯁꯥꯁ ꯐꯤꯂꯝꯗꯒ ꯌꯥꯎꯕ ꯄꯥꯛꯀ ꯊꯥꯔꯒ ꯏꯟꯕ ꯑꯊꯥꯕ ꯒ꯭ꯂꯥꯁꯇꯨꯗ ꯍꯩꯗ꯭ꯔꯗꯤ ꯌꯥꯗꯦ ꯃꯥꯁꯦ꯫ ꯒ꯭ꯂꯥꯁꯇꯨ ꯊꯤꯕꯗ ꯄꯨꯡꯈꯥꯏꯃꯨꯛ ꯃꯇꯝ ꯃꯥꯡꯍꯜꯂꯦꯕ꯫ ꯑꯗ ꯆꯥꯏꯅꯤꯁ ꯌꯥꯎꯔꯤꯕ, ꯖꯄꯅꯤꯁ ꯌꯥꯎꯔꯤꯕ, ꯀꯣꯔꯤꯌꯟ ꯌꯥꯎꯔꯤꯕ, ꯂꯦꯇꯤꯟ ꯑꯃꯦꯔꯤꯀꯥꯒꯤ, ꯍꯪꯒꯦꯔꯤꯒꯤ, ꯌꯨꯔꯣꯞꯀꯤ ꯂꯥꯛꯏ ꯃꯌꯥꯝ ꯂꯣꯏ ꯁꯥꯎꯔꯦꯕ, ꯀꯔꯤꯒꯤ ꯃꯥꯅ 30 ꯃꯤꯅꯠꯁ ꯍꯦꯟꯅ ꯃꯥꯡꯍꯜꯂꯤꯅꯣꯅ꯫ ꯑꯗꯩ ꯃꯥ ꯂꯥꯛꯑꯒ ꯍꯥꯊꯨ ꯍꯥꯊꯨ ꯂꯥꯛꯑꯒ ꯒꯤꯂꯥꯁ ꯃꯥ 20ꯃꯨꯛ ꯄꯨꯔꯛꯑꯦꯕ ꯍꯧꯖꯤꯛꯀꯤꯗꯣ꯫ ꯑꯗꯨꯒ ꯃꯥ ꯍꯥꯏꯕ ꯀꯥꯟꯗ, ꯇꯀꯤꯂꯥꯗꯤ ꯌꯨꯒꯤ ꯅꯤꯡꯊꯧꯅꯤꯅ ꯁꯤꯡꯍꯥꯁꯣꯟꯗꯣ ꯆꯁꯦꯡꯕꯗ ꯐꯝꯗ꯭ꯔꯗꯤ ꯌꯥꯗꯦ, ꯑꯗꯣ ꯒꯤꯂꯥꯁꯁꯦ ꯊꯤꯔꯨꯔꯦꯅ꯫ ꯑꯩ ꯁꯥꯎꯅꯤꯡꯉꯦ, ꯃꯥꯒꯤ ꯇꯀꯤꯂꯥꯁꯤꯅ ꯁꯦꯛꯃꯥꯏꯗꯩ ꯀꯌꯥꯝ ꯍꯦꯜꯂꯗꯅ ꯍꯥꯏꯅ꯫ ꯑꯗꯩꯗꯤ ꯑꯩꯅ ꯃꯉꯣꯟꯗ ꯍꯥꯏꯔꯦꯕ, "ꯐꯔꯦ, ꯅꯪꯒꯤ ꯁꯦꯛꯃꯥꯏ, ꯑꯩ ꯅꯪꯒꯤ ꯇꯀꯤꯂꯥꯁꯦ ꯑꯩ ꯄꯦꯛ ꯑꯅꯤ ꯊꯛꯀꯦꯕ, ꯄꯦꯛ ꯑꯍꯨꯝ ꯊꯛꯀꯦꯕ, ꯑꯩꯈꯣꯏ ꯁꯦꯛꯃꯥꯏꯁꯦ ꯁꯤ ꯅꯪ ꯑꯅꯤ ꯊꯛꯎ" ꯁꯤꯅꯦꯕ꯫ ꯑꯩꯅ ꯑꯅꯤ ꯑꯅꯤ ꯊꯛꯆꯕ ꯍꯥꯏꯁꯦ ꯑꯍꯨꯝ ꯊꯛꯀꯦ ꯍꯥꯏꯗꯨ ꯀꯩꯅꯣꯗ, ꯀꯩꯅꯣ ꯇꯧꯕꯩꯅꯤ, ꯃꯨꯛꯅꯔꯛꯄꯩꯅꯤꯀꯣ꯫ ꯐꯔꯦ ꯐꯔꯦꯅ ꯃꯌꯥꯝ ꯈꯨꯕꯥꯛ ꯈꯨꯔꯦ꯫ ꯑꯩꯈꯣꯏ ꯅꯥꯀꯟ ꯅꯥꯀꯟꯗ ꯐꯝꯃꯦ, ꯁꯥꯡꯅ ꯆꯧꯀ꯭ꯔꯤ ꯃꯌꯥꯝ ꯊꯥꯅꯔꯦꯀꯣ꯫ ꯁꯦꯛꯃꯥꯏꯁꯤ ꯍꯩꯕꯤꯔꯦ ꯑꯩꯅ, ꯈꯨꯖꯤ ꯀꯥꯕꯤꯗꯨ ꯏꯁꯤꯡ ꯈꯔ ꯌꯥꯟꯕꯤꯔꯦ, ꯃꯥ ꯊꯛꯑꯦ, ꯄꯦꯛ ꯑꯅꯤ ꯊꯛꯈ꯭ꯔꯦ, ꯑꯩꯁꯨ ꯇꯀꯤꯂꯥ ꯑꯍꯨꯝ ꯊꯛꯑꯦ꯫ ꯆꯥꯛ ꯆꯥꯕ ꯍꯧꯔꯦ, ꯃꯥ ꯇꯨꯝꯊꯈ꯭ꯔꯦ, ꯑꯩꯗꯤ ꯇꯨꯝꯗ꯭ꯔꯦ꯫ ꯑꯗꯩ ꯄ꯭ꯔꯤꯊꯤꯕꯤ ꯃꯤ ꯃꯌꯥꯝ ꯈꯨꯕꯥꯛ ꯈꯨꯔꯦ꯫ ꯑꯗꯩꯗꯤ ꯅꯨꯄꯤ ꯃꯆꯥ, ꯆꯥꯏꯅꯤꯁ ꯅꯨꯄꯤ ꯃꯆꯥ ꯑꯃ ꯌꯥꯎꯋꯦ, ꯃꯥꯅ ꯂꯥꯎꯊꯣꯛꯑꯦ, "From today's onwards, the king of the wine is not tequila, that is the ꯁꯦꯛꯃꯥꯏ" ꯅꯀꯣ꯫ ꯑꯗꯨ ꯑꯣꯏꯔꯒꯗꯤ ꯇꯀꯤꯂꯥꯁꯤ ꯌꯣꯟꯕꯗ ꯃꯦꯛꯁꯤꯀꯣꯅ ꯏꯅꯥꯛ ꯈꯨꯟꯅꯦꯅ ꯑꯁꯥ ꯇꯧꯖꯔꯒ, ꯑꯩꯈꯣꯏꯒꯤ ꯂꯣꯀꯦꯜ ꯕ꯭ꯔꯨ ꯃꯌꯥꯝꯁꯦ ꯑꯩꯈꯣꯏꯅ ꯃꯩ ꯊꯥꯗꯣꯛꯄꯤꯗꯅ, ꯅꯤꯡꯊꯧ ꯑꯣꯏꯕ ꯌꯥꯕ ꯃꯤꯗꯨꯕꯨ ꯃꯈꯧꯔꯤ ꯃꯦꯠꯄꯤꯗꯅ, ꯈꯣꯡꯄꯥꯛꯅ ꯀꯥꯎꯕꯤꯗꯅ, ꯁꯣꯔꯣꯛꯀꯤ ꯅꯥꯀꯟꯗꯒ ꯅꯦꯠ ꯅꯦꯠꯇꯅ ꯇꯧꯕꯗꯨ ꯌꯥꯝ ꯅꯨꯡꯉꯥꯏꯖꯗꯦꯕ꯫ ꯑꯗꯨꯅꯗꯤ ꯋꯥꯟꯁ ꯂꯤꯒꯦꯂꯥꯏꯁ ꯇꯧꯔꯕ, ꯀꯅꯥꯅ ꯑꯩꯈꯣꯏ ꯁꯤꯗ ꯁꯨꯡꯕ ꯌꯨ ꯀꯅꯥꯅ ꯁꯤꯗ ꯊꯛꯀꯅꯤ ꯍꯥꯏꯒꯦ? ꯄ꯭ꯔꯤꯊꯤꯕꯤꯗ ꯌꯨ ꯁꯨꯡꯉꯤ ꯃꯌꯥꯝꯁꯤꯡꯁꯤꯗꯤ ꯊꯥꯗ꯭ꯔꯅꯦ? ꯃꯍꯥꯔꯥꯁꯇ꯭ꯔꯗ ꯁꯨꯡꯕ ꯌꯨꯗꯨ ꯃꯍꯥꯔꯥꯁꯇ꯭ꯔꯗ ꯊꯛꯄ ꯌꯥꯔꯣꯏ ꯍꯥꯏꯅꯤ, ꯒꯣꯋꯥꯗ ꯁꯨꯡꯕ ꯌꯨꯗꯨ ꯒꯣꯋꯥꯗ ꯊꯛꯄ ꯌꯥꯔꯣꯏ ꯍꯥꯏꯅꯤ, ꯅꯥꯒꯥꯂꯦꯟꯗ ꯁꯨꯡꯕ ꯌꯨꯗꯨ ꯅꯥꯒꯥꯂꯦꯟ ꯊꯛꯄ ꯌꯥꯔꯣꯏ ꯍꯥꯏꯅꯤ꯫ ꯑꯩꯈꯣꯏꯁꯨ ꯑꯩꯈꯣꯏꯁꯤꯗ ꯊꯛꯍꯜꯂꯣꯏ ꯀꯅꯥꯃꯨꯛ ꯀꯩꯅꯣ? ꯑꯩꯈꯣꯏ ꯁꯤꯗ ꯊꯛꯄ ꯌꯨꯕꯨ ꯑꯩꯈꯣꯏ ꯁꯤꯗ ꯁꯨꯡꯕꯕꯨ ꯀꯅꯥ ꯊꯛꯄꯤꯗꯣꯏꯅꯣ? ꯇꯀꯤꯂꯥꯗꯨ 1500 ꯌꯣꯜꯂꯦ ꯕꯇꯜ ꯃꯆꯥꯗꯨꯗ, ꯁꯦꯛꯃꯥꯏꯁꯤꯅ 2000 ꯌꯣꯟꯈꯠꯂꯛꯑꯣ, ꯀꯅꯥ ꯂꯩꯕꯤꯗꯣꯏꯅꯣ? ꯍꯥꯏꯗꯤ ꯌꯣꯜꯂꯤ ꯃꯤꯗꯨꯅꯁꯨ ꯌꯣꯟꯅꯤꯡꯉꯔꯣꯏꯗꯅ, ꯀꯩꯅꯣꯗ 2000 ꯐꯪꯗꯣꯏꯅꯤ, ꯁꯤꯗꯅ ꯂꯨꯄꯥ 150 ꯈꯛꯇꯅꯤ꯫ ꯑꯗꯨꯃꯥꯏꯅ ꯇꯧꯔꯒ ꯌꯥꯝꯅ ꯆꯥꯎꯈꯠꯄ ꯃꯑꯣꯡꯗ ꯔꯤꯒꯨꯂꯦꯁꯟ ꯇꯧꯔꯒ, ꯂꯤꯒꯦꯂꯥꯏꯁ ꯇꯧꯔꯒ ꯑꯩꯈꯣꯏꯅ ꯑꯩꯈꯣꯏꯒꯤ ꯄꯣꯠꯁꯤꯡꯁꯤ ꯊꯝꯃꯛꯄ ꯃꯇꯝꯗ, ꯄ꯭ꯔꯤꯊꯤꯕꯤ ꯀꯩꯊꯦꯜꯗ ꯈ꯭ꯋꯥꯏꯗꯒꯤ ꯆꯥꯎꯕ ꯀꯩꯊꯦꯜꯁꯦ, ꯃꯥꯔꯀꯦꯠꯁꯦ, one of the most wider market in the worldꯁꯦ ꯌꯨꯅꯦꯕ꯫ ꯌꯦꯡꯕꯤꯌꯨꯀꯣ ꯃꯌꯥꯝ, ꯍꯣꯔꯦꯟ ꯍꯦꯛꯇ ꯆꯠꯂꯒ ꯌꯦꯡꯕꯤꯌꯣꯕ, ꯏꯟꯇꯔꯅꯦꯠ ꯍꯥꯡꯉꯒ꯫ ꯄ꯭ꯔꯤꯊꯤꯕꯤꯒꯤ ꯈ꯭ꯋꯥꯏꯗꯒꯤ ꯉꯁꯤ ꯆꯥꯎꯈꯠꯄꯗ, ꯁꯥꯟꯇꯤ ꯂꯩꯕꯗ, ꯗꯤꯕꯂꯞꯃꯦꯟꯗ ꯂꯩꯔꯤꯕ Iceland, Denmark, Austria, New Zealand, Portugal, Czechoslovakia, Switzerland, Canada, Japan, ꯁꯣꯜꯚꯥꯅꯤꯌꯥꯁꯦ U ꯂꯣꯏ ꯊꯛꯄꯅꯦꯕ꯫ ꯄ꯭ꯔꯤꯊꯤꯕꯤꯗ ꯈ꯭ꯋꯥꯏꯗꯒꯤ ꯆꯥꯎꯈꯠꯄ, ꯈ꯭ꯋꯥꯏꯗꯒꯤ ꯁꯥꯟꯇꯤ ꯑꯣꯏꯕ ꯂꯝ ꯑꯣꯏꯔꯤꯁꯤꯡꯁꯦ꯫ ꯕꯠ ꯀꯃꯥꯏꯅ ꯊꯛꯏꯅꯣ? ꯗꯣꯁꯇꯣ ꯑꯟꯗꯔꯁꯇꯦꯟ ꯇꯧꯋꯦꯕ, ꯉꯥꯛꯐꯝ ꯊꯣꯛꯄꯗꯨ ꯉꯥꯛꯑꯦꯕ꯫ ꯑꯗꯨꯅꯗꯤ ꯔꯤꯒꯨꯂꯦꯁꯟ ꯇꯧꯕꯩꯁꯦ ꯑꯇꯩ ꯅꯠꯇꯦꯕ, ꯑꯩꯈꯣꯏꯗ ꯌꯨ ꯀꯃꯥꯏꯅ ꯁꯤꯖꯤꯟꯅꯒꯗꯒꯦ ꯍꯥꯏꯕꯁꯦ ꯈꯪꯍꯟꯗꯣꯏꯅꯦꯕ꯫ ꯑꯗ ꯊꯤꯡꯕ ꯑꯩꯅ ꯊꯤꯡꯕꯁꯤꯅ ꯆꯍꯤ 26 ꯊꯤꯡꯉꯦ, ꯀꯔꯤꯝ ꯀꯥꯟꯅꯗ꯭ꯔꯦ꯫ ꯑꯗꯨꯗꯤ ꯑꯃꯨꯛꯁꯨ ꯊꯤꯡꯉꯦ ꯈꯜꯂꯁꯦꯕ, ꯁꯤꯖꯤꯟꯅꯕ ꯌꯥꯕ ꯁꯤꯖꯤꯟꯅꯖꯔꯁꯅꯕ, ꯊꯤꯡꯕꯁꯤꯕꯨ ꯊꯛꯅꯤꯡꯕ ꯂꯩꯇꯕꯅꯦꯕ꯫ ꯀꯅꯥꯒꯨꯝꯕ ꯕꯦꯕꯥꯔꯗꯤ ꯊꯣꯛꯇ꯭ꯔꯦ, ꯃꯤꯁꯇꯔ ꯁ꯭ꯄꯤꯀꯔ ꯁꯥꯔ ꯋꯥꯔꯧꯕꯤ ꯌꯥꯗꯦꯀꯣ꯫ ꯃꯥꯒꯤ ꯅꯨꯄꯥꯁꯤꯅ ꯅꯨꯄꯤ ꯑꯃ ꯀꯣꯏꯔꯕꯀꯣ, ꯃꯥꯏ ꯅꯨꯄꯤꯁꯤꯅ ꯄꯪꯗꯅ ꯄꯪꯁꯥꯎꯗ ꯁꯥꯎꯔꯕ ꯍꯦꯟꯅ ꯀꯣꯏꯁꯟꯈꯤꯅꯦꯕ꯫ ꯍꯔꯥꯎꯁꯟꯕ꯫ ꯑꯗꯨꯝ ꯇꯣꯛꯑꯗꯕꯅꯤ ꯇꯟꯗꯅ꯫ ꯑꯗꯨꯅ ꯄꯣꯠꯁꯦ ꯍꯦꯛꯄ ꯌꯥꯔꯣꯏ, ꯆꯥꯕ ꯌꯥꯔꯣꯏ ꯍꯥꯏꯕ ꯑꯉꯥꯡꯁꯦ ꯌꯥꯝ ꯆꯥꯅꯤꯡꯅꯦꯕ, ꯍꯨꯔꯥꯟꯅꯤꯡꯅꯦꯕ꯫ ꯑꯗꯣ ꯐ꯭ꯔꯤ ꯑꯣꯏꯅ ꯊꯝꯃꯝꯕ ꯆꯥꯅꯤꯡꯗꯕꯅꯦꯕ꯫ ꯑꯗꯨꯅ ꯀꯅꯥꯒꯨꯝꯕ ꯌꯨꯗ ꯀꯟꯇ꯭ꯔꯣꯜ ꯇꯧꯕ ꯉꯝꯗ꯭ꯔꯕ ꯃꯤꯁꯤ ꯃꯥꯒꯤ ꯅꯨꯄꯤ ꯑꯁꯤꯡꯕꯁꯤꯡꯅ ꯑꯍꯥꯎꯕ ꯌꯨꯁꯤ ꯂꯩꯔꯒ ꯑꯜꯃꯤꯔꯥꯗ ꯕꯇꯜ ꯑꯅꯤ ꯑꯍꯨꯝ ꯊꯝꯕꯤꯌꯦꯕ꯫ "ꯅꯪꯒꯤꯅꯤꯀꯣ ꯂꯩꯔꯤ ꯃꯌꯥꯝꯁꯦꯅ"꯫ ꯂꯩꯔꯤ ꯂꯩꯔꯤꯁꯨ ꯊꯛꯇꯕꯗꯨꯅꯦꯕ꯫ ꯊꯤꯡꯉꯛꯑꯕ ꯄꯪꯊꯛ ꯊꯛꯅꯤꯡꯕꯅꯦꯕꯀꯣ꯫ ꯁꯤ ꯃꯤꯑꯣꯏꯕꯒꯤ ꯅꯦꯆꯔꯅꯤ꯫ ꯑꯗꯨꯅ ꯊꯝꯖꯅꯤꯡꯉꯤꯗꯤ ꯑꯩꯈꯣꯏꯅ ꯉꯥꯡꯅꯔꯤꯁꯦ ꯃꯅꯤꯄꯨꯔ ꯈꯨꯟꯅꯥꯏꯁꯦ ꯂꯨꯞꯅꯅꯕꯒꯤ ꯅꯠꯇꯦ꯫ ꯃꯌꯥꯝꯒꯤ ꯊꯕꯛ ꯇꯧꯖꯔꯛꯄꯁꯤ more than 30 years꯫ ꯑꯗꯨꯒ ꯐꯨꯕ ꯌꯥꯕ, ꯖꯦꯜꯗ ꯂꯩꯕ ꯌꯥꯕ, ꯇꯧꯕ ꯌꯥꯕ ꯃꯌꯥꯝ ꯇꯧꯈ꯭ꯔꯦ꯫ ꯑꯗꯨꯒꯨꯝꯕ ꯑꯩꯈꯣꯏꯅ ꯉꯁꯤ ꯌꯨꯁꯤ ꯂꯤꯒꯦꯂꯥꯏꯁ ꯇꯧꯕ, ꯑꯗꯒꯤꯗꯤ ꯃꯥꯒꯤ ꯔꯤꯒꯨꯂꯦꯁꯟ ꯇꯧꯔꯛꯑꯒ ꯈꯨꯟꯅꯥꯏꯁꯦ ꯈꯔ ꯐꯒꯗ꯭ꯔꯥ ꯍꯥꯏꯁꯦ ꯉꯁꯥꯏ ꯍꯥꯏꯖꯕꯗꯨꯅꯤ꯫ ꯂꯣꯏꯁꯤꯟꯖꯔꯛꯄꯗ ꯑꯦꯗꯜꯇ꯭ꯔꯦꯁꯟ ꯆꯦꯛ ꯇꯧꯔꯅꯤ, ꯂꯣꯏꯅ ꯂꯣꯏꯅꯅ ꯌꯣꯟꯐꯝ ꯆꯦꯛ ꯇꯧꯔꯅꯤ, ꯃꯤꯁꯤꯡꯁꯤꯗ ꯃꯥꯒꯤ ꯄꯤꯐꯝ ꯊꯣꯛꯄ ꯀꯣꯇꯥꯗꯨ ꯃꯦꯟ ꯇꯥꯅ ꯄꯤꯔꯛꯑꯅꯤ, ꯃꯤꯁꯤꯡꯁꯤꯗ ꯑꯦꯋꯦꯔꯅꯦꯁ ꯄꯤꯔꯅꯤ꯫ ꯑꯗꯨ ꯑꯣꯏꯔꯒꯗꯤ ꯌꯨꯁꯤ ꯆꯤꯟꯖꯥꯛꯀꯤ ꯁꯔꯨꯛ ꯑꯃꯅꯤ, ꯑꯗꯨꯒ ꯆꯥꯎꯈꯠꯄ ꯃꯤꯅ ꯊꯛꯀꯗꯧꯅꯦ꯫ ꯁꯦ ꯑꯩꯈꯣꯏꯅ ꯂꯣꯏꯅ ꯆꯥꯎꯈꯠꯄ ꯃꯤ ꯑꯣꯏꯈ꯭ꯔꯗꯤ ꯑꯩ ꯌꯨ ꯊꯛꯄꯗ ꯊꯣꯏꯗꯣꯛꯅ ꯀꯥꯏꯗꯕ꯭ꯔꯥ ꯈꯜꯂꯤ꯫ ꯃꯔꯝꯗꯤ ꯌꯨ ꯊꯛꯄ ꯊꯤꯡꯕ ꯅꯠꯇꯦ, ꯌꯨꯗꯨ ꯊꯛꯑꯒ ꯍꯛꯆꯥꯡ ꯁꯣꯛꯂꯛꯀꯗꯕꯒ ꯑꯗꯨꯒ ꯏꯟꯇꯣꯛꯁꯤꯀꯦꯁꯟꯗꯨꯒ ꯊꯤꯡꯕꯅꯦꯕ꯫ ꯆꯥꯎꯈꯠꯄ ꯃꯤꯒꯤ ꯃꯐꯝꯗ ꯌꯨ ꯊꯛꯄꯗ ꯏꯟꯇꯣꯛꯁꯤꯀꯦꯁꯟꯁꯨ ꯂꯩꯔꯣꯏ, ꯍꯦꯜꯊ ꯍꯖꯥꯔꯠꯁꯨ ꯂꯩꯔꯣꯏꯕ꯫ Because ꯃꯥ ꯌꯥꯝ ꯆꯥꯎꯈꯠꯅ ꯈꯪꯖꯩꯌꯦꯕ꯫ Thank you very much. Thank